ꯃꯌꯥꯝ ꯑꯁꯤ ꯌꯦꯡꯉꯨꯀꯣ ꯐꯦꯁꯕꯨꯛꯇ ꯍꯥꯏ ꯍꯥꯏꯅ ꯊꯥꯔꯨꯕꯅꯤ ꯍꯦꯂꯣ ꯍꯥꯏꯅ ꯈꯨꯝꯂꯛꯏ ꯃꯇꯝ ꯈꯔ ꯋꯥꯔꯤ ꯁꯥꯟꯅꯩ ꯑꯗꯨꯒ ꯗꯗꯥ ꯃꯇꯦꯡ ꯄꯥꯡꯕꯤꯌꯨꯗꯅ ꯍꯥꯏꯔꯛꯏ ꯕ꯭ꯂꯣꯛ ꯀꯣꯛ ꯊꯝꯖꯟꯕꯅꯤ ꯄꯩꯁꯥ ꯄꯨꯔꯛꯇꯧ ꯃꯥꯜꯂꯤ ꯍꯥꯏꯗꯨꯅ best friend, my real bad bitch, kara takpini, yamni nai bini on the dance floor. ꯃꯁꯤꯒꯨꯝꯕꯁꯦ ꯃꯤꯑꯣꯏ ꯀꯌꯥ ꯑꯃꯒꯤ ꯄꯨꯟꯁꯤ ꯊꯣꯛꯂꯝꯂꯒꯅꯤꯕ ꯅꯈꯣꯏ ꯀꯅꯥ ꯀꯅꯥ ꯊꯦꯡꯅꯔꯦ ꯍꯥꯏꯕꯗꯣ ꯀꯃꯦꯟ ꯁꯦꯛꯁꯟꯗ ꯀꯃꯦꯟ ꯇꯧꯔꯛꯑꯣ ꯑꯩꯈꯣꯏ ꯍꯧꯖꯤꯛ ꯃꯇꯝꯗ ꯐꯦꯁꯕꯨꯛꯇ ꯑꯣꯟꯂꯥꯏꯟꯗꯒꯤ ꯄꯩꯁా ꯇꯥꯟꯕ ꯅꯨꯄꯤ ꯌꯥꯝꯅ ꯂꯩꯔꯤꯕ ꯑꯩꯈꯣꯏ ꯐꯦꯁꯕꯨꯛꯇ ꯈꯪꯗꯦ ꯍꯥꯏ ꯍꯦꯂꯣ ꯍꯥꯏꯅ ꯊꯥꯅꯔꯒ ꯃꯇꯝ ꯈꯔ ꯅꯨꯡꯁꯤ ꯅꯨꯡꯉꯣꯟꯒꯤ ꯋꯥꯔꯤ ꯁꯥꯟꯅꯔꯒ ꯅꯨꯡꯁꯤꯕꯒꯁꯨ ꯃꯥꯜꯍꯜꯂꯒ ꯑꯩꯈꯣꯏ ꯃꯇꯝ ꯈꯔꯒꯤ ꯃꯇꯨꯡꯗ ꯃꯇꯦꯡ ꯄꯥꯡꯕꯤꯌꯨꯗꯅ ꯀꯥꯏꯅ ꯍꯥꯏꯔꯛꯄꯗꯣ ꯑꯩꯈꯣꯏꯒꯤ ꯄꯩꯁꯥꯒꯤ ꯃꯔꯝꯗ ꯃꯤꯑꯣꯏ ꯀꯌꯥ ꯑꯃ ꯊꯦꯡꯅꯔꯝꯂꯒꯅꯤ ꯑꯩ ꯈꯪꯉꯤꯕ ꯑꯗꯨꯝ ꯌꯥꯝ ꯌꯥꯎꯐꯝꯗ ꯋꯥꯔꯤ ꯃꯆꯥ ꯑꯃꯇꯪ ꯂꯤꯖꯔꯛꯒꯦꯀꯣ ꯑꯩꯈꯣꯏꯒꯤ ꯍꯧꯖꯤꯛ ꯃꯇꯝꯗ ꯑꯩꯈꯣꯏꯅ ꯂꯥꯏ ꯅꯨꯡ ꯈꯨꯔꯝꯕ ꯃꯇꯝꯁꯦ ꯂꯥꯏ ꯈꯨꯔꯝꯕ ꯃꯇꯝꯗ ꯑꯩꯈꯣꯏ ꯈꯣꯡ ꯈꯨꯠ ꯍꯥꯝꯂꯒ ꯏꯔꯨ ꯃꯥꯏꯖꯔꯒ ꯂꯥꯏ ꯅꯤꯡꯉꯤ ꯂꯥꯏ ꯈꯨꯔꯝꯃꯦꯕ ꯀꯔꯤꯒꯨꯝꯕ ꯃꯇꯝꯗ ꯑꯩꯈꯣꯏꯒꯤ ꯂꯥꯏꯒꯤ ꯄꯣꯠꯁꯛ ꯑꯃꯕꯨ ꯈꯣꯡꯅꯒ ꯊꯦꯡꯂꯨꯕ ꯊꯣꯛꯂꯒꯗꯤ ꯑꯩꯈꯣꯏ ꯄꯣꯠꯁꯛ ꯑꯗꯨ ꯆꯥꯝꯊꯣꯛꯂꯗꯨꯅ ꯂꯥꯏꯕꯛ ꯀꯠꯇꯨꯅ ꯇꯧꯔꯤꯕ ꯑꯗꯣ ꯀꯔꯤꯒꯨꯝꯕ ꯃꯇꯝꯗ ꯑꯩꯈꯣꯏꯒꯤ ꯀꯅꯥꯒꯨꯝꯕꯤ ꯑꯃ ꯃꯤꯑꯣꯏ ꯑꯃ ꯑꯩꯈꯣꯏꯒꯤ ꯈꯨꯠ ꯌꯥꯎꯗ꯭ꯔꯦ ꯈꯜꯂꯁꯤꯕ ꯃꯤꯑꯣꯏꯕ ꯑꯗꯨꯅ ꯂꯥꯏ ꯅꯤꯡꯅꯤꯡꯂꯦ ꯈꯜꯂꯁꯤꯕ ꯃꯥ ꯂꯥꯏꯒꯤ ꯄꯨꯖꯥ ꯑꯁꯤ ꯇꯧꯅꯤꯡꯂꯦ ꯈꯜꯂꯁꯤꯕ ꯃꯥ ꯃꯇꯧ ꯀꯔꯝꯅ ꯇꯧꯒꯅꯤ ꯃꯈꯣꯡꯅ ꯄꯨꯖꯥ ꯇꯧꯒꯗ꯭ꯔꯥ ꯃꯈꯣꯡꯅ ꯄꯨꯖꯥ ꯇꯧꯕ ꯌꯥꯕ꯭ꯔꯥ ꯃꯁꯤ ꯑꯩ ꯃꯌꯥꯝꯒꯤ ꯃꯐꯝꯗ ꯍꯪꯅꯤꯡꯉꯤꯕ ꯑꯩ ꯃꯌꯥꯝꯒꯤ ꯃꯐꯝꯗ ꯚꯤꯗꯤꯑꯣ ꯃꯆꯥ ꯑꯃꯇꯪ ꯄ꯭ꯂꯦ ꯇꯧꯔꯛꯈꯤꯕ ꯃꯁꯤ ꯌꯦꯡꯕꯤꯌꯨꯀꯣ ꯃꯁꯤꯗꯩꯁꯤꯗ ꯑꯩꯈꯣꯏꯒꯤ ꯅꯨꯄꯤ ꯑꯁꯤꯅ ꯇꯧꯔꯤꯕꯁꯤ ꯃꯥꯒꯤ ꯃꯈꯨꯠ ꯑꯁꯤ ꯌꯥꯎꯗꯦꯕ ꯃꯈꯨꯠ ꯌꯥꯎꯗ꯭ꯔꯒꯁꯨ ꯃꯥꯒꯤ ꯃꯈꯣꯡ ꯑꯁꯤꯅ ꯂꯥꯏ ꯄꯨꯖꯥ ꯑꯁꯤ ꯇꯧꯕꯅꯦꯕ ꯑꯩꯈꯣꯏ ꯅꯣꯔꯃꯦꯜꯂꯤꯗꯗꯤ ꯑꯩꯈꯣꯏ ꯍꯥꯏꯕ ꯈꯣꯡ ꯈꯨꯠꯅ ꯊꯦꯡꯂꯨꯔꯒꯗꯤ ꯐꯠꯇꯦ ꯈꯣꯠꯇꯦ ꯂꯥꯏꯕꯛ ꯀꯠꯂꯨ ꯍꯥꯏꯗꯨꯅ ꯑꯗꯨꯕꯨ ꯅꯨꯄꯤ ꯑꯁꯤ ꯃꯥꯒꯤ ꯃꯈꯨꯠ ꯌꯥꯎꯗꯦꯕ ꯑꯗꯨꯝ ꯃꯥꯒꯤ ꯃꯈꯣꯡꯁꯤꯅ ꯂꯥꯏ ꯄꯨꯖꯥ ꯇꯧꯔꯤ ꯑꯥꯔꯇꯤꯒ ꯇꯧꯔꯤꯕ ꯃꯁꯤ ꯂꯥꯏ ꯑꯁꯤꯅ ꯑꯦꯛꯁꯦꯞ ꯇꯧꯔꯝꯒꯗ꯭ꯔꯥ ꯅꯠꯇ꯭ꯔꯒꯅ ꯃꯥꯡꯉꯤ ꯍꯥꯏꯅ ꯂꯧꯔꯝꯒꯗ꯭ꯔꯕ ꯅꯈꯣꯏꯒꯤ ꯑꯣꯄꯤꯅꯤꯌꯟ ꯀꯔꯤꯅꯣꯕ ꯑꯩꯈꯣꯏ ꯀꯔꯤ ꯈꯜꯂꯤ ꯁꯤꯒꯤ ꯃꯇꯥꯡ ꯑꯁꯤꯗ ꯇꯧꯕ ꯌꯥꯏ ꯌꯥꯗꯦ ꯍꯥꯏꯕꯁꯦ ꯑꯩꯈꯣꯏ ꯀꯔꯤ ꯈꯜꯂꯤꯕ ꯑꯩ ꯍꯥꯏꯒꯦꯀꯣ ꯃꯁꯤ ꯄꯨꯝꯕꯁꯦ ꯑꯩꯈꯣꯏꯒꯤ ꯊꯃꯣꯏꯅꯕꯨ ꯌꯥꯔꯕ ꯊꯃꯣꯏꯅꯕꯨ ꯁꯦꯡꯂꯕꯀꯣ ꯅꯪꯒꯤ ꯊꯃꯣꯏꯅꯕꯨ ꯌꯥꯔꯕ ꯏꯁꯣꯔꯅꯁꯨ ꯑꯗꯨꯝ ꯌꯥꯔꯕꯅꯦ ꯃꯔꯨ ꯑꯣꯏꯔꯤꯕꯁꯦ ꯂꯥꯏꯇ ꯅꯤꯡꯕ ꯊꯣꯛꯑꯒꯁꯨꯀꯣ ꯅꯪ ꯊꯃꯣꯏ ꯁꯦꯡꯅ ꯅꯪ ꯅꯤꯡꯉꯨꯕ ꯏꯁꯣꯔꯅ ꯑꯗꯨꯝ ꯎꯕꯤꯒꯅꯤꯕ ꯑꯩꯈꯣꯏꯒꯤ ꯄꯩꯁꯥ ꯄꯥꯏꯔꯦ ꯍꯥꯏꯗꯨꯅ ꯑꯩ ꯃꯌꯥꯝꯗ ꯀꯔꯤꯒꯨꯝꯕ ꯍꯥꯏꯒꯦꯕ ꯑꯩꯈꯣꯏꯒꯤ ꯄꯩꯁꯥ ꯄꯥꯏꯕ ꯀꯌꯥ ꯑꯃꯅ ꯆꯠꯂꯒ ꯂꯥꯏꯒꯤ ꯃꯟꯗꯤꯔꯗ ꯄꯩꯁꯥ ꯄꯥꯏꯕꯁꯤꯡꯗꯨꯅ ꯄꯩꯁꯥ 10,000 ꯈꯪꯗꯦ 10 ꯈꯪꯗꯦ ꯊꯥꯗꯔꯒ ꯏꯁꯣꯔ ꯍꯦ ꯏꯁꯣꯔ ꯑꯩꯒꯤ ꯑꯅꯤꯡꯕꯁꯤ ꯃꯇꯪ ꯊꯨꯡꯍꯜꯂꯣꯀꯣ ꯍꯥꯏꯅ ꯂꯥꯏꯗꯨ ꯅꯤꯡꯂꯒ ꯂꯥꯛꯑꯦꯕ ꯂꯥꯏ ꯑꯗꯨꯅ ꯃꯥꯒꯤ ꯄꯩꯁꯥ ꯊꯥꯗꯔꯝꯂꯤꯕ ꯂꯨꯄꯥ 10,000 10 ꯂꯨꯄꯥ ꯂꯥꯛ ꯑꯃꯗꯣ ꯂꯧꯔꯒ ꯃꯥꯒꯤ ꯅꯤꯡꯕ ꯑꯗꯨ ꯊꯨꯡꯍꯟꯒꯗ꯭ꯔꯕ ꯂꯥꯏ ꯑꯗꯨꯅ ꯃꯉꯣꯟꯗ ꯄꯩꯁꯥ ꯑꯁꯨꯛ ꯄꯤꯔꯗꯤ ꯑꯩ ꯅꯪꯒꯤ ꯅꯤꯡꯕ ꯊꯨꯡꯍꯟꯒꯅꯤ ꯍꯥꯏꯕ ꯅꯠꯇꯦꯕ ꯃꯥꯅ ꯊꯥꯗꯔꯝꯂꯤꯕ ꯄꯩꯁꯥꯗꯣ ꯀꯅꯥꯒꯨꯝꯕ ꯑꯃꯒꯤ ꯑꯣꯏꯈꯤꯗꯧꯔꯕꯅꯦꯕ ꯃꯔꯨ ꯑꯣꯏꯕꯁꯦ ꯑꯩꯈꯣꯏ ꯍꯣꯠꯅꯕ ꯆꯪꯉꯤꯕ ꯊꯃꯣꯏ ꯁꯦꯡꯕ ꯆꯪꯉꯤꯕ ꯏꯁꯣꯔꯒꯤ ꯃꯐꯝꯗꯗꯤ ꯊꯃꯣꯏ ꯁꯦꯡꯅ ꯅꯪ ꯀꯔꯤꯒꯨꯝꯕ ꯃꯆꯥ ꯑꯃꯇꯪ ꯀꯠꯂꯨꯔꯒꯁꯨꯀꯣ ꯏꯁꯣꯔꯅ ꯁꯣꯏꯗꯅ ꯅꯪꯒꯤꯗꯣ ꯎꯕꯤꯒꯅꯤꯕ ꯃꯔꯨ ꯑꯣꯏꯔꯤꯕꯁꯦ ꯊꯃꯣꯏ ꯁꯦꯡꯕ ꯃꯁꯤ ꯌꯥꯝꯅ ꯃꯔꯨ ꯑꯣꯏꯕ ꯑꯩꯈꯣꯏ ꯍꯧꯖꯤꯛ ꯃꯇꯝꯁꯦ ꯌꯦꯡꯕ ꯑꯩꯈꯣꯏꯒꯤ ꯌꯥꯝꯅ ꯂꯩꯇ ꯂꯥꯏꯔꯕ ꯑꯩꯈꯣꯏꯒꯤ ꯏꯃꯥ ꯏꯄꯥ ꯑꯩꯈꯣꯏꯒꯤ ꯅꯨꯄꯤꯗꯁꯨ ꯀꯌꯥ ꯑꯃ ꯑꯩꯈꯣꯏꯒꯤ ꯃꯌꯨꯝ ꯀꯩ ꯄꯥꯜꯂꯕ ꯀꯥꯟꯗ ꯃꯥꯒꯤ ꯃꯄꯨꯔꯣꯏꯕꯗꯨꯅ ꯉꯟꯇꯥꯅ ꯂꯩꯈꯤꯗꯕ ꯑꯗꯨꯒ ꯑꯩꯈꯣꯏꯒꯤ ꯍꯧꯖꯤꯛ ꯃꯇꯝꯒꯤ ꯁꯤꯆꯨꯋꯦꯁꯟ ꯑꯁꯤꯗ ꯊꯣꯛꯂꯤꯕ ꯊꯧꯗꯣꯛꯁꯤꯡꯁꯦ ꯅꯈꯣꯏꯁꯨ ꯎꯔꯝꯂꯒꯅꯤꯕ ꯃꯃꯥ ꯑꯃꯅ ꯃꯆꯥ 5ꯕꯨꯀꯣ ꯃꯤꯒꯤ ꯃꯌꯨꯝꯗ ꯀꯣꯟ ꯅꯨꯡ ꯐꯦꯡꯂꯗꯨꯅ ꯃꯆꯥ 5ꯕꯨ ꯆꯥꯎꯅꯅꯕ ꯁꯥꯡꯅꯅꯕ ꯌꯣꯛꯄ ꯉꯝꯃꯦꯕ ꯑꯗꯨꯒ ꯃꯆꯥ 5 ꯑꯗꯨꯅ ꯃꯃꯥ ꯑꯃꯕꯨ ꯆꯥꯎꯔ ꯁꯥꯡꯂꯕ ꯀꯥꯟꯗ ꯌꯣꯛꯄ ꯉꯝꯗꯦꯕ ꯃꯌꯨꯝꯗ ꯇꯥꯟꯊꯣꯛꯄꯤꯕ ꯀꯌꯥ ꯑꯃ ꯌꯥꯎꯔꯤꯕ ꯊꯤꯅ ꯇꯧꯕꯤꯕ ꯀꯌꯥ ꯑꯃ ꯌꯥꯎꯔꯤꯕ ꯐꯨꯅ ꯆꯩꯗꯨꯅ ꯇꯧꯕꯤꯕ ꯀꯌꯥ ꯑꯃ ꯌꯥꯎꯔꯤꯕ ꯅꯈꯣꯏ ꯈꯟꯗꯨꯅ ꯌꯦꯡꯉꯨ ꯃꯃꯥ ꯑꯃꯅ ꯃꯤꯒꯤ ꯃꯌꯨꯝꯗ ꯀꯣꯟ ꯅꯨꯡ ꯐꯦꯡꯂ ꯃꯆꯥ 5 ꯊꯥꯛꯄ ꯉꯝꯃꯤ ꯃꯆꯥ 5ꯅ ꯃꯃꯥ ꯃꯄꯥ ꯊꯥꯛꯄ ꯉꯝꯗꯦꯕ ꯑꯩꯈꯣꯏ ꯃꯤꯑꯣꯏꯕꯁꯦ ꯑꯩꯈꯣꯏꯒꯤ ꯍꯧꯖꯤꯛ ꯃꯇꯝꯁꯦ ꯑꯩꯈꯣꯏꯒꯤ ꯒꯥꯔꯤ ꯕꯥꯏꯛ ꯑꯃꯇ ꯄꯥꯝꯂꯒꯁꯨ ꯀꯥꯔ ꯑꯃꯇ ꯄꯥꯝꯂꯒꯁꯨ ꯑꯩꯈꯣꯏꯒꯤ ꯀꯥꯔ ꯑꯁꯤ ꯑꯩꯈꯣꯏꯒꯤ ꯃꯤꯅꯤꯃꯝ 6 to 7 ꯂꯥꯛꯁꯨ ꯍꯥꯏꯁꯦ ꯑꯩꯈꯣꯏ ꯕꯥꯏꯛꯇꯁꯨ ꯄꯥꯔꯁꯦ ꯕꯥꯏꯛ ꯑꯃꯗ 1.5 ꯂꯥꯛ or 2 ꯂꯥꯛꯅꯦꯕ ꯑꯩꯈꯣꯏꯒꯤ ꯕꯥꯏꯛ ꯑꯁꯤꯒꯤ ꯏꯟꯖꯤꯟ ꯌꯥꯎꯔꯤꯗꯅ ꯏꯟꯖꯤꯟ ꯑꯁꯤꯗ ꯑꯩꯈꯣꯏ ꯊꯥꯎꯗ ꯍꯥꯞꯄ ꯊꯣꯛꯂꯛꯁꯨ ꯊꯥꯎ ꯑꯐꯕ ꯍꯥꯞꯄꯤꯕ ꯑꯩꯈꯣꯏ ꯏꯁꯤꯡꯒꯨꯝꯕ ꯍꯥꯞꯇꯦꯕ ꯑꯩꯈꯣꯏ ꯆꯨꯝꯅꯒꯤ ꯊꯥꯎꯒꯨꯝꯕ ꯍꯥꯞꯇꯦꯕ ꯀꯔꯤꯒꯨꯝꯕ ꯆꯨꯝꯅꯒꯤ ꯅꯣꯔꯃꯦꯜ ꯊꯥꯎꯒꯨꯝꯕ ꯍꯥꯞꯇꯦꯕ ꯀꯔꯤꯒꯤꯅꯣ ꯍꯥꯏꯕꯗ ꯑꯩꯈꯣꯏꯅ ꯈꯜꯂꯤꯕꯁꯦ ꯃꯗꯨ ꯍꯥꯞꯄ ꯊꯣꯛꯂꯒꯗꯤ ꯏꯟꯖꯤꯟ ꯁꯣꯛꯀꯅꯤ ꯍꯥꯏꯗꯨꯅ ꯑꯩꯈꯣꯏ ꯀꯔꯤꯁꯨ ꯂꯩꯇꯕ ꯑꯩꯈꯣꯏꯒꯤ 1.5 2 ꯄꯤꯕ ꯕꯥꯏꯛ ꯑꯗꯨꯒꯤꯗꯤ ꯑꯗꯨꯛꯀꯤ ꯃꯇꯤꯛ ꯑꯩꯈꯣꯏ ꯈꯟꯊꯩꯕ ꯁꯣꯏꯈꯤꯒꯅꯤ ꯏꯟꯖꯤꯟꯁꯦ ꯁꯣꯛꯑꯒꯗꯤ ꯃꯈꯜ ꯃꯌꯥꯝ ꯑꯃ ꯈꯜꯂꯤꯕ ꯑꯗꯨꯕꯨ ꯑꯩꯈꯣꯏ ꯃꯤꯑꯣꯏꯕꯁꯦ ꯑꯩꯈꯣꯏ ꯏꯁꯥꯃꯛꯀꯤ ꯍꯛꯆꯥꯡ ꯑꯁꯤꯒꯤ ꯋꯥꯈꯜꯗꯤ ꯑꯩꯈꯣꯏ ꯇꯧꯗꯦꯕ ꯑꯩꯈꯣꯏ ꯈꯪꯅ ꯌꯨ ꯊꯛꯀꯅꯤ ꯆꯨꯔꯨꯞ ꯊꯛꯀꯅꯤ ꯒꯟꯖꯥ ꯊꯛꯀꯅꯤ ꯑꯩꯈꯣꯏ ꯁꯤꯒꯔꯦꯠ ꯊꯛꯀꯅꯤ ꯇꯧꯔꯤꯕ ꯃꯁꯤꯅ ꯑꯩꯈꯣꯏꯒꯤ ꯂꯤꯚꯔ ꯁꯣꯛꯍꯜꯂꯤ ꯑꯩꯈꯣꯏꯒꯤ ꯀꯤꯗꯅꯤ ꯁꯣꯛꯍꯜꯂꯤ ꯃꯈꯜ ꯂꯩꯅꯥ ꯂꯩꯊꯨꯡ ꯀꯌా ꯑꯃ ꯄꯣꯛꯍꯜꯂꯤꯕ ꯀꯔꯤꯁꯨ ꯂꯩꯇꯕ ꯕꯥꯏꯛ ꯑꯩꯈꯣꯏꯒꯤ ꯂꯨꯄꯥ 1.5 2 ꯄꯤꯕꯗꯣ ꯃꯗꯨꯗꯩꯗꯨꯗ ꯑꯇꯣꯞꯄ ꯊꯥꯎ ꯍꯥꯞꯇ꯭ꯔꯒꯗꯤ ꯏꯟꯖꯤꯟ ꯁꯣꯛꯀꯅꯤ ꯈꯜꯂꯤꯕ ꯑꯩꯈꯣꯏꯗꯤ ꯈꯪꯅ ꯍꯨ ꯆꯥꯔꯤꯅꯦꯕ ꯑꯩꯈꯣꯏꯒꯤ ꯅꯪ ꯈꯟꯗꯨꯅ ꯌꯦꯡꯉꯨꯕ ꯅꯪꯒꯤ ꯍꯛꯆꯥꯡꯗ ꯄꯥꯜꯂꯤꯕ ꯂꯤꯚꯔ ꯀꯤꯗꯅꯤ ꯀꯔꯣꯔ ꯄꯤꯗꯨꯅ ꯀꯅꯥꯅ ꯄꯤꯅꯤꯡꯒꯗꯕꯒꯦ ꯃꯁꯤꯒꯤꯗꯤ ꯑꯩꯈꯣꯏ ꯆꯦꯛꯁꯤꯟꯗꯦꯕ ꯃꯁꯤꯒꯤꯗꯤ ꯑꯩꯈꯣꯏ ꯆꯦꯛꯁꯤꯟ ꯊꯧꯑꯣꯏꯅ ꯇꯧꯗꯦꯕ ꯃꯁꯤ ꯈꯟꯊꯅꯤꯡꯉꯥꯏꯅꯤꯕ ꯑꯩꯈꯣꯏ ꯑꯂꯣꯏꯕꯗꯀꯣ ꯋꯥꯍꯩ ꯃꯆꯥ ꯑꯃꯇꯪ ꯍꯥꯏꯖꯒꯦꯕ ꯑꯩꯈꯣꯏ ꯃꯤꯑꯣꯏꯕꯁꯦ
ꯑꯩꯈꯣꯏ ꯂꯚ ꯃꯦꯔꯦꯖ ꯇꯧꯏ ꯑꯦꯔꯦꯟꯖ ꯃꯦꯔꯦꯖ ꯇꯧꯏꯕꯀꯣ ꯂꯚ ꯃꯦꯔꯦꯖ ꯍꯥꯏꯕꯁꯤꯗꯤꯀꯣ ꯅꯪꯅ ꯄꯥꯝꯖꯕ ꯅꯪꯅ ꯅꯨꯡꯁꯤꯖꯕ ꯃꯤꯑꯣꯏ ꯑꯗꯨꯗ ꯂꯨꯍꯣꯡꯕꯗꯨ ꯀꯧꯏꯕ ꯑꯦꯔꯦꯟꯖ ꯃꯦꯔꯦꯖ ꯍꯥꯏꯕꯁꯤꯗꯤ ꯀꯔꯤꯅꯣ ꯍꯥꯏꯕꯗ ꯂꯚ ꯃꯦꯔꯦꯖ ꯍꯥꯏꯕꯗꯤ ꯅꯪꯅ ꯅꯨꯡꯁꯤꯖꯕ ꯑꯗꯨꯒ ꯂꯨꯍꯣꯡꯕꯗꯣ ꯑꯦꯔꯦꯟꯖ ꯃꯦꯔꯦꯖ ꯍꯥꯏꯕꯗꯤ ꯑꯇꯣꯞꯄ ꯀꯅꯥ ꯑꯃꯒꯤ ꯅꯨꯡꯁꯤꯕꯤ ꯑꯃꯒ ꯂꯨꯍꯣꯡꯕꯗꯣ ꯃꯗꯨ ꯑꯦꯔꯦꯟꯖ ꯃꯦꯔꯦꯖ ꯀꯧꯏꯕ So guys, thank you so much. Ngasi ko hindi matang asida loisinjirage. Mathangdasu masigumba video ho kya ama puduna lappaga ngambo ijage. Yengbiriba miyamna nugsibiduna igi channel se subscribe tawbo kawbira mono subscribe ki button ado. Nakoi oina de free oibani nakoi gi subscribe amom na igi punsiga humbo kya ama pubira kani. Thina se igi mathangi video da matam adu kawbo ida matta kaina se bye bye.